ꯏꯂꯦꯛꯁꯟꯗ ꯃꯅꯤꯄꯨꯔꯒꯤ ꯑꯣꯏꯅ BJP Manipur ꯄ꯭ꯔꯗꯦꯁꯀꯤ ꯁ꯭ꯇꯦꯠ ꯄ꯭ꯔꯁꯤꯗꯦꯟꯠꯀꯤ ꯊꯧ ꯄꯨꯔꯤꯕꯤ ꯑꯙꯤꯀꯥꯔꯤꯃꯌꯨꯝ ꯁꯔꯗꯥ ꯗꯦꯕꯤ ꯂꯝꯕꯥ ꯑꯃꯠꯇ ꯌꯥꯎꯗꯅ ꯃꯥꯏ ꯄꯥꯛꯈ꯭ꯔꯕ ꯃꯇꯨꯡꯗ ꯉꯁꯤ ꯔꯥꯖ꯭ꯌ ꯁꯚꯥꯒꯤ ꯆꯦꯌꯔꯃꯦꯟ CV ꯔꯥꯙꯥꯀ꯭ꯔꯤꯁꯅꯟꯒꯤ MPꯒꯤ ꯃꯥꯡꯗ ꯃꯅꯤꯄꯨꯔꯤ ꯂꯣꯟꯗ ꯋꯥꯁꯛ ꯂꯧꯈ꯭ꯔꯦ ꯑꯃꯗꯤ ꯇꯣꯉꯥꯟ ꯇꯣꯉꯥꯟꯕ ꯁ꯭ꯇꯦꯠꯁꯤꯡꯗꯒꯤ ꯃꯥꯏ ꯄꯥꯛꯂꯛꯈ꯭ꯔꯕ ꯃꯤꯑꯣꯏ ꯇꯔꯨꯛꯀ ꯂꯣꯏꯅꯅ ꯋꯥꯁꯛ ꯑꯗꯨ ꯂꯧꯈꯤꯕꯅꯤ꯫ ꯀꯥꯎꯟꯁꯤꯜ ꯑꯣꯐ ꯁ꯭ꯇꯦꯠꯀꯤ ꯃꯦꯝꯕꯔ ꯑꯃ ꯑꯣꯏꯅ ꯃꯤꯐꯜꯗ ꯈꯟꯕꯤꯔꯕ ꯁ꯭ꯔꯤꯃꯇꯤ ꯑꯙꯤꯀꯥꯔꯤꯃꯌꯨꯝ ꯁꯥꯔꯗꯥ ꯗꯦꯕꯤ ꯑꯩꯍꯥꯛꯅ ꯏꯁꯣꯔ ꯌꯦꯡꯗꯨꯅ ꯋꯥꯁꯛꯆꯔꯤ ꯃꯗꯨꯗꯤ ꯑꯩꯍꯥꯛꯅ ꯑꯥꯏꯟꯅ ꯂꯤꯡꯂꯤꯕ ꯚꯥꯔꯠꯀꯤ ꯁꯪꯕꯤꯙꯥꯟꯕꯨ ꯆꯦꯠꯅ ꯊꯥꯖꯅ ꯑꯃꯁꯨꯡ ꯂꯨꯅ ꯅꯤꯡꯖꯅ ꯆꯠꯆꯒꯅꯤ꯫ ꯚꯥꯔꯠꯀꯤ ꯃꯅꯤꯡ ꯇꯧꯅ ꯄꯥꯟꯖꯕ ꯑꯃꯁꯨꯡ ꯑꯄꯨꯟꯕ ꯐꯤꯕꯝꯕꯨ ꯀꯥꯏꯍꯟꯗꯅ ꯊꯝꯖꯒꯅꯤ꯫ ꯑꯗꯨꯒ ꯍꯧꯖꯤꯛ ꯄꯥꯡꯊꯣꯛꯀꯗꯧꯔꯤꯕ ꯏꯊꯧꯗꯥꯡꯁꯤꯡ ꯑꯁꯤ ꯄꯨꯛꯆꯦꯜ ꯁꯦꯡꯅ ꯄꯥꯡꯊꯣꯛꯆ